ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯔꯨꯑꯣꯏꯕ ꯄꯥꯎ ꯈꯔ꯫ ꯃꯤꯑꯣꯏꯕ ꯑꯃ ꯑꯣꯏꯅ ꯄꯣꯛꯄꯗ ꯈ꯭ꯋꯥꯏꯗꯒꯤ ꯃꯔꯨ ꯑꯣꯏꯔꯤꯕꯁꯤ ꯍꯛꯆꯥꯡ ꯐꯕꯅꯤ, ꯖꯥꯏꯆꯟꯗ꯭ꯔ꯫ Justice Committee on Anglo Manipur War 1891ꯒꯤ chairman ꯖꯥꯏꯆꯟꯗ꯭ꯔ ꯀꯣꯟꯊꯧꯖꯝ ꯅꯥꯏꯈ꯭ꯔꯦ꯫ ꯃꯤꯑꯣꯏꯕ ꯑꯃ ꯑꯣꯏꯅ ꯄꯣꯛꯄꯗ ꯈ꯭ꯋꯥꯏꯗꯒꯤ ꯃꯔꯨ ꯑꯣꯏꯔꯤꯕꯁꯤ ꯍꯛꯆꯥꯡ ꯐꯕꯅꯤ꯫ ꯍꯛꯆꯥꯡ ꯐꯠꯇ꯭ꯔꯕ, ꯂꯥꯏꯅꯥ ꯇꯤꯟꯅꯥꯅ ꯌꯣꯝꯂꯕꯗꯤ ꯃꯤ ꯑꯗꯨ ꯄꯨꯟꯁꯤ ꯅꯨꯡꯁꯥꯡꯅ ꯍꯤꯡꯗꯨꯅ ꯅꯨꯡꯉꯥꯏꯕ ꯉꯝꯂꯔꯣꯏ꯫ ꯈꯨꯟꯅꯥꯏ ꯑꯁꯤꯒꯤ ꯃꯔꯛꯇ ꯊꯕꯛ ꯇꯧꯕ ꯉꯝꯂꯛꯂꯣꯏ꯫ ꯃꯔꯝ ꯑꯁꯤꯅ ꯁꯥꯖꯦꯜꯒ ꯁ꯭ꯄꯣꯔꯠꯀ ꯆꯠꯃꯤꯟꯅꯕ ꯃꯊꯧ ꯇꯥꯏ꯫ ꯍꯥꯏꯔꯤꯕ ꯋꯥꯐꯝ ꯑꯁꯤ ꯉꯔꯥꯡ ꯐ꯭ꯔꯤ ꯄ꯭ꯔꯣꯒ꯭ꯔꯦꯁ ꯑꯦꯀꯥꯗꯃꯤ ꯀꯣꯟꯊꯧꯖꯝꯅ ꯁꯤꯟꯕ 34ꯁꯨꯕ Inter House Annual Sport Meet 2025 ꯂꯣꯏꯁꯤꯟꯕꯒꯤ ꯊꯧꯔꯝꯗ ꯃꯍꯥꯛꯅ ꯆꯤꯐ ꯒꯦꯁ꯭ꯠꯀꯤ ꯋꯥꯔꯣꯜ ꯄꯤꯔꯗꯨꯅ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ, ꯗꯤꯁꯤꯄ꯭ꯂꯤꯟ ꯌꯥꯎꯗ꯭ꯔꯕꯗꯤ ꯍꯤꯔꯝ ꯈꯨꯗꯤꯡꯃꯛꯇ ꯃꯥꯏ ꯄꯥꯛꯄ ꯉꯝꯗꯦ꯫ ꯗꯤꯁꯤꯄ꯭ꯂꯤꯟꯒꯤ ꯍꯧꯔꯛꯐꯝ ꯑꯁꯤ ꯁ꯭ꯀꯨꯜ ꯑꯃꯗꯤ ꯌꯨꯝꯅꯤ꯫ ꯒ꯭ꯌꯥꯟ ꯍꯥꯏꯕꯁꯤ ꯌꯥꯎꯗ꯭ꯔꯕꯗꯤ ꯃꯤ ꯑꯗꯨ ꯁꯤꯖꯤꯟꯅꯐꯝ ꯈꯪꯗꯦ꯫ ꯒ꯭ꯌꯥꯟ ꯂꯩꯅꯕ ꯂꯥꯏꯔꯤꯛ ꯇꯝꯂꯤꯕꯅꯤ꯫ ꯍꯥꯏꯔꯤꯕ ꯑꯍꯨꯝ ꯑꯁꯤ ꯑꯃꯨꯛꯇꯗ ꯃꯥꯡꯍꯟꯕ ꯉꯝꯕ ꯄꯣꯠꯁꯛ ꯑꯅꯤꯈꯛ ꯂꯩ꯫ ꯍꯥꯏꯔꯤꯕ ꯄꯣꯠꯁꯛ ꯑꯁꯤꯅ ꯃꯤꯑꯣꯏ ꯑꯁꯤ ꯇꯨꯔꯥ ꯇꯨꯅ ꯃꯥꯡꯍꯜꯂꯤ꯫ ꯂꯝꯆꯠ ꯌꯥꯎꯗꯕ ꯍꯥꯏꯕ ꯄꯣꯠꯁꯛ ꯑꯁꯤꯒ ꯅꯤꯁꯥ ꯍꯥꯏꯕ ꯄꯣꯠꯁꯛ ꯑꯁꯤꯅ ꯃꯤꯑꯣꯏꯕꯁꯤ ꯃꯥꯡ ꯇꯥꯛꯍꯜꯂꯤ꯫ ꯃꯔꯝ ꯑꯁꯤꯅ ꯃꯍꯩꯔꯣꯏ ꯑꯃ ꯑꯣꯏꯅ ꯀꯩꯗꯧꯉꯩꯗ ꯂꯝꯆꯠ ꯃꯥꯡꯕ ꯊꯕꯛ ꯇꯧꯔꯣꯏ ꯑꯃꯗꯤ ꯅꯤꯁꯥ ꯁꯣꯛꯂꯣꯏ ꯍꯥꯏꯕꯒꯤ ꯊꯧꯅꯥ ꯂꯩꯒꯗꯕꯅꯤ꯫ ꯑꯩꯈꯣꯏ ꯄꯨꯝꯅꯃꯛꯅ ꯈ꯭ꯋꯥꯏꯗꯒꯤ ꯃꯔꯨ ꯑꯣꯏꯅ ꯀꯥꯎꯔꯣꯏꯗꯕꯗꯤ ꯑꯩꯈꯣꯏꯒꯤ ꯐꯨꯔꯨꯞ ꯂꯩꯇ꯭ꯔꯕꯗꯤ ꯑꯩꯒꯤ ꯂꯩꯕꯥꯛ ꯂꯩꯔꯣꯏ꯫ ꯑꯩꯈꯣꯏꯒꯤ ꯂꯩꯕꯥꯛ ꯂꯩꯇ꯭ꯔꯕꯗꯤ ꯑꯩꯈꯣꯏ ꯐꯨꯔꯨꯞ ꯑꯃ ꯑꯣꯏꯅ ꯍꯤꯡꯂꯨꯕꯒꯤ ꯀꯥꯟꯅꯕ ꯂꯩꯇꯦ ꯍꯥꯏꯕꯁꯤ ꯈꯪꯒꯗꯕꯅꯤ꯫ ꯃꯔꯝ ꯑꯁꯤꯅ ꯑꯩꯈꯣꯏꯒꯤ ꯄꯣꯛꯅꯐꯝ ꯂꯝꯗꯝ ꯑꯁꯤꯗꯒꯤ ꯍꯦꯟꯕ ꯃꯐꯝ ꯑꯃ ꯂꯩꯇꯦ ꯍꯥꯏꯕꯁꯤ ꯈꯟꯕ ꯇꯝꯕꯒ ꯂꯣꯏꯅꯅ ꯏꯃꯥ ꯂꯩꯕꯥꯛ ꯃꯅꯤꯄꯨꯔ ꯑꯁꯤꯒꯤꯗꯃꯛꯇ ꯑꯐꯕ ꯃꯤ ꯑꯃ ꯑꯣꯏꯔꯒ ꯃꯅꯤꯄꯨꯔ ꯑꯁꯤ ꯑꯃꯨꯛꯇꯪ ꯌꯥꯝꯅ ꯅꯨꯡꯉꯥꯏꯕ, ꯆꯥꯎꯈꯠꯄ, ꯇꯪꯗꯨ ꯂꯩꯇꯥꯕ ꯂꯩꯕꯥꯛ ꯑꯃ ꯑꯣꯏꯍꯟꯒꯦ ꯍꯥꯏꯕꯁꯤ ꯄꯨꯝꯅꯃꯛꯅ ꯈꯪꯒꯗꯕꯅꯤ꯫ ꯃꯅꯤꯄꯨꯔ ꯍꯥꯏꯔꯤꯕ ꯁ꯭ꯇꯦꯠ ꯑꯁꯤꯅ ꯃꯁꯥꯟꯅ ꯈꯔꯗ ꯋꯥꯔꯜꯗꯀꯤ ꯀꯝꯄꯤꯇꯤꯁꯟꯗ ꯒꯣꯜ ꯐꯪꯗꯨꯅ ꯃꯅꯤꯄꯨꯔꯕꯨ ꯃꯁꯛ ꯇꯥꯛꯄ ꯑꯃꯗꯤ ꯏꯟꯗꯤꯌꯥꯕꯨ ꯃꯁꯛ ꯇꯥꯛꯄꯗ ꯁ꯭ꯄꯣꯔꯠꯃꯦꯟꯁꯤꯡꯅ ꯂꯧꯔꯤꯕ ꯊꯧꯗꯥꯡ ꯑꯁꯤ ꯊꯥꯒꯠꯅꯤꯡꯉꯥꯏ ꯑꯣꯏ ꯍꯥꯏꯈꯤ꯫ ꯑꯃꯔꯣꯝꯗꯅ ꯁꯣꯔꯦꯄꯥꯅ ꯃꯦ ꯗꯦꯒꯤ ꯌꯥꯏꯐ ꯄꯥꯎꯖꯦꯜ ꯄꯤꯔꯛꯂꯤ꯫ ꯃꯥꯂꯦꯝ ꯁꯤꯟꯕ ꯊꯨꯡꯅ ꯁꯤꯟꯃꯤꯁꯤꯡꯕꯨ ꯏꯀꯥꯏ ꯈꯨꯝꯅꯕꯒ ꯂꯣꯏꯅꯅ ꯃꯦ 1ꯕꯨ ꯁꯤꯟꯃꯤꯁꯤꯡꯒꯤ ꯅꯨꯃꯤꯠ ꯃꯦ ꯗꯦ ꯍꯥꯏꯅ ꯊꯧꯔꯝ ꯄꯥꯡꯊꯣꯛꯅꯔꯤ꯫ ꯅꯨꯃꯤꯠ ꯑꯁꯤꯅ ꯂꯥꯛꯄꯗ ꯋꯦꯁ ꯑꯦꯁꯤꯌꯥ ꯂꯝꯗꯝꯒꯤ ꯑꯃꯗꯤ ꯃꯥꯂꯦꯝ ꯄꯨꯝꯕꯗ ꯂꯩꯔꯤꯕ ꯁꯤꯟꯃꯤ ꯄꯨꯝꯅꯃꯛꯀꯤ ꯃꯐꯝꯗ ꯂꯣꯟꯅ ꯊꯤꯡꯈ꯭ꯔꯕ ꯁꯣꯔꯦꯄꯥꯅ ꯏꯀꯥꯏ ꯈꯨꯝꯅꯕ ꯎꯠꯆꯔꯤ ꯍꯥꯏꯅ ꯂꯨꯞ ꯑꯁꯤꯒꯤ Publicity and Organisation Secretary MC ꯌꯥꯏꯐꯕꯤꯅ ꯈꯨꯌꯦꯛ ꯄꯤꯗꯨꯅ ꯊꯥꯗꯣꯔꯛꯄ ꯆꯦꯔꯣꯜ ꯑꯁꯤꯅ ꯍꯥꯏꯔꯤ꯫ ꯆꯦꯔꯣꯜ ꯑꯁꯤꯅ ꯃꯈꯥ ꯇꯥꯔꯤꯕꯗꯤ, ꯁꯦꯟꯖꯥꯎ ꯄꯥꯏꯕ ꯁꯦꯟꯖꯥꯎ ꯄꯥꯏꯕ ꯁꯤꯟꯁꯪꯁꯤꯡꯒꯤ ꯃꯄꯨꯁꯤꯡꯒꯤ ꯃꯥꯌꯣꯛꯇ ꯁꯤꯟꯃꯤꯁꯤꯡꯒꯤ ꯊꯕꯛ ꯁꯨꯖꯕꯒꯤ ꯃꯇꯝ ꯇꯦꯟꯁꯤꯟꯕꯤꯗꯨꯅ ꯃꯁꯥꯒꯤ ꯍꯛ ꯐꯪꯖꯅꯕ ꯍꯥꯏꯖꯗꯨꯅ ꯂꯥꯛꯈꯤꯕꯗꯨ ꯇꯥꯕꯤꯔꯛꯇꯕ, ꯊꯑꯣꯏꯕꯤꯔꯛꯇꯕꯗꯒꯤ ꯃꯈꯣꯏꯒꯤ ꯍꯛ ꯐꯪꯖꯅꯕꯒꯤꯗꯃꯛ ꯍꯧꯈꯤꯕ ꯏꯍꯧ ꯑꯗꯨꯗ ꯊꯋꯥꯏꯅ ꯄꯣꯟꯊꯥ ꯄꯤꯈ꯭ꯔꯕ ꯑꯃꯗꯤ ꯑꯁꯣꯛ ꯑꯄꯟ ꯅꯪꯈꯤꯕ ꯁꯤꯟꯃꯤꯁꯤꯡꯒꯤ ꯃꯐꯝꯗ ꯁꯣꯔꯦꯄꯥꯅ ꯌꯥꯋꯣꯜꯒꯤ ꯏꯀꯥꯏ ꯈꯨꯝꯅꯕ ꯄꯤꯖꯔꯤ꯫ ꯃꯥꯂꯦꯝꯗ ꯂꯩꯔꯤꯕ ꯂꯩꯕꯥꯛ ꯈꯨꯗꯤꯡꯃꯛꯇ ꯂꯧꯃꯤ ꯁꯤꯟꯃꯤ ꯂꯩꯇꯕ ꯂꯝꯗꯝ ꯑꯃꯠꯇ ꯂꯩꯔꯝꯂꯣꯏ꯫ ꯂꯩꯕꯥꯛ ꯑꯃ ꯍꯤꯡꯍꯟꯕ ꯑꯃꯗꯤ ꯆꯥꯎꯈꯠꯍꯟꯕꯗ ꯂꯧꯃꯤ ꯁꯤꯟꯃꯤꯁꯤꯡꯅ ꯂꯩꯕꯥꯛ ꯑꯗꯨꯒꯤ ꯌꯥꯡꯂꯦꯟ ꯁꯔꯨꯅꯤ ꯍꯥꯏꯕ ꯌꯥꯏ꯫ ꯂꯧꯃꯤ ꯁꯤꯟꯃꯤꯁꯤꯡꯅ ꯉꯁꯤ ꯐꯥꯎꯕ ꯂꯩꯕꯥꯛ ꯑꯃꯒꯤ ꯑꯆꯧꯕ ꯊꯧꯗꯥꯡ ꯂꯧꯗꯨꯅ ꯂꯥꯛꯂꯤ꯫ ꯂꯩꯕꯥꯛ ꯑꯃ ꯍꯤꯡꯅꯕ ꯍꯣꯠꯅꯕꯗ ꯂꯧꯃꯤ ꯁꯤꯟꯃꯤꯁꯤꯡ ꯑꯁꯤ ꯂꯩꯇꯕ ꯌꯥꯗꯦ, ꯌꯥꯎꯗꯕ ꯌꯥꯗꯦ꯫ ꯁꯦꯟꯖꯥꯎ ꯄꯥꯏꯕ ꯃꯤꯑꯣꯏꯁꯤꯡ ꯂꯩꯇꯕꯗꯤ ꯌꯥꯏ꯫ ꯃꯥꯂꯦꯝꯁꯤꯗ ꯂꯩꯔꯤꯕ ꯃꯤꯑꯣꯏꯕ ꯑꯃꯗꯤ ꯖꯤꯕ ꯄꯨꯝꯅꯃꯛꯀꯤ ꯍꯤꯡꯗꯨꯅ ꯂꯩꯅꯕꯒꯤ ꯑꯍꯥꯟꯕ ꯂꯟꯊꯦꯡꯗꯤ ꯆꯤꯟꯖꯥꯛ ꯊꯤꯕꯅꯤ꯫ ꯆꯤꯟꯖꯥꯛ ꯃꯔꯥꯡ ꯀꯥꯏꯅ ꯑꯋꯥꯠꯄ ꯂꯩꯇꯅ ꯊꯝꯕ ꯐꯨꯔꯨꯞ ꯑꯗꯨꯅ ꯉꯁꯤꯒꯤ ꯃꯥꯂꯦꯝꯗ ꯈ꯭ꯋꯥꯏꯗꯒꯤ ꯆꯥꯎꯈꯠꯄ, ꯏꯅꯥꯛ ꯈꯨꯟꯕ, ꯅꯤꯡꯇꯝꯕ ꯑꯃꯗꯤ ꯃꯁꯥꯒꯤ ꯁꯛꯇꯝ ꯉꯥꯛꯅ ꯍꯤꯡꯂꯤꯕ ꯂꯩꯕꯥꯛ ꯑꯣꯏꯔꯤ꯫ ꯑꯃꯁꯨꯡ ꯆꯤꯟꯖꯥꯛ ꯋꯥꯠꯄ ꯃꯔꯥꯡ ꯀꯥꯏꯗꯕ ꯐꯨꯔꯨꯞꯁꯤꯡꯗꯤ ꯃꯤꯄꯥꯜ ꯇꯥꯡꯅ ꯍꯤꯡꯕ ꯅꯠꯇ꯭ꯔꯒꯅ ꯃꯥꯂꯦꯝꯁꯤꯗꯒꯤ ꯃꯨꯠꯈꯤꯕ ꯐꯥꯎꯕ ꯂꯩꯈ꯭ꯔꯦ꯫ ꯑꯗꯨꯕꯨ ꯃꯤꯑꯣꯏꯕ ꯑꯩꯈꯣꯏꯒꯤ ꯃꯔꯛꯇ ꯄꯨꯟꯅ ꯍꯤꯡꯃꯤꯟꯅꯕꯒꯤ ꯑꯃꯗꯤ ꯄꯨꯟꯅ ꯅꯨꯡꯉꯥꯏꯃꯤꯟꯅꯕꯒꯤ ꯋꯥꯈꯜꯂꯣꯟ ꯑꯗꯨ ꯂꯩꯇꯕ ꯁꯦꯟꯖꯥꯎ ꯄꯥꯏꯕ ꯁꯤꯟꯁꯪꯁꯤꯡꯒꯤ ꯃꯄꯨꯁꯤꯡꯅ ꯂꯥꯏꯔꯕ ꯁꯤꯟꯃꯤ ꯃꯤꯌꯥꯝꯒꯤ ꯈꯟꯗꯅ ꯃꯈꯣꯏ ꯃꯁꯥꯒꯤ ꯀꯥꯟꯅꯒꯗꯕ ꯂꯩꯔꯕꯗꯤ ꯁꯤꯟꯃꯤꯁꯤꯡꯒꯤ ꯃꯥꯡꯅꯤꯡ ꯃꯥꯡꯖꯁꯅꯨ, ꯁꯤꯅꯤꯡ ꯁꯤꯖꯁꯅꯨ, ꯋꯥꯅꯤꯡ ꯋꯥꯖꯁꯅꯨ, ꯁꯦꯟꯖꯥꯎ ꯄꯥꯏꯕ ꯃꯈꯣꯏꯒꯤ ꯁꯦꯜ ꯌꯥꯝꯅ ꯐꯪꯂꯒ ꯂꯣꯏꯔꯦ ꯍꯥꯏꯕ ꯃꯤꯅꯨꯡꯁꯤ ꯈꯪꯗꯕ ꯋꯥꯈꯜꯂꯣꯟ ꯑꯗꯨꯅ ꯁꯤꯟꯃꯤꯁꯤꯡꯕꯨ ꯅꯣꯡꯐꯨꯡ ꯉꯥꯟꯕꯗꯒꯤ ꯑꯍꯤꯡ ꯅꯣꯡꯌꯥꯏ ꯐꯥꯎꯕ ꯑꯋꯥ ꯑꯅꯥ ꯈꯥꯡꯗꯕ ꯌꯣꯠꯅ ꯁꯥꯕ ꯃꯦꯆꯤꯟꯒꯨꯝ ꯊꯕꯛ ꯁꯨꯍꯜꯂꯝꯃꯤ꯫ ꯆꯩꯅꯥ ꯐꯥꯎꯔꯤꯕ, ꯑꯋꯥ ꯑꯅꯥ ꯈꯥꯡꯂꯤꯕ, ꯑꯆꯨꯝ ꯑꯔꯥꯟ ꯈꯥꯡꯂꯤꯕ ꯃꯤꯑꯣꯏꯕ ꯑꯣꯏꯕꯅ ꯁꯤꯟꯃꯤꯁꯤꯡꯅ ꯃꯈꯣꯏꯒꯤ ꯊꯕꯛ ꯁꯨꯕꯒꯤ ꯃꯇꯝ ꯇꯦꯟꯁꯤꯟꯕꯤꯅꯕ ꯁꯦꯟꯖꯥꯎ ꯄꯥꯏꯕ ꯁꯤꯟꯁꯪꯒꯤ ꯃꯄꯨꯁꯤꯡꯗ ꯃꯇꯝ ꯁꯥꯡꯅ ꯍꯥꯏꯖꯗꯨꯅ ꯂꯥꯛꯈꯤ꯫ ꯃꯔꯨꯑꯣꯏꯅ ꯁꯤꯟꯃꯤꯁꯤꯡꯒꯤ ꯏꯍꯧ ꯑꯗꯨ ꯌꯨꯔꯣꯞꯀꯤ ꯂꯩꯕꯥꯛ ꯑꯇꯩꯗꯁꯨ ꯃꯊꯪ ꯃꯊꯪ ꯁꯟꯗꯣꯔꯛꯈꯤ꯫ ꯁꯤꯟꯃꯤꯁꯤꯡꯒꯤ ꯏꯍꯧ ꯑꯁꯤ ꯑꯆꯨꯝꯕ ꯑꯃꯗꯤ ꯇꯧꯐꯝ ꯊꯣꯛꯄ ꯏꯍꯧ ꯑꯃ ꯑꯣꯏꯕꯅ ꯏꯪ 1891ꯒꯤ ꯖꯨꯂꯥꯏꯒꯤ ꯆꯩꯆꯠ 14ꯗ ꯄꯦꯔꯤꯁꯇ ꯐꯝꯈꯤꯕ ꯏꯟꯇꯔꯅꯦꯁꯅꯦꯜ ꯐꯤꯂꯝꯅ ꯃꯦ ꯗꯦꯒꯤ ꯑꯍꯥꯟꯕ ꯃꯤꯐꯝ ꯑꯁꯤꯕꯨ ꯃꯥꯂꯦꯝꯒꯤ ꯁꯤꯟꯃꯤꯁꯤꯡꯒꯤ ꯅꯨꯃꯤꯠ ꯍꯥꯏꯅ ꯈꯪꯅꯔꯒꯅꯤ ꯍꯥꯏꯅ ꯂꯥꯎꯊꯣꯛꯈꯤꯕꯒ ꯂꯣꯏꯅꯅ ꯁꯤꯟꯃꯤꯁꯤꯡꯒꯤ ꯅꯣꯡꯃꯗ ꯊꯕꯛ ꯁꯨꯕꯒꯤ ꯃꯇꯝ ꯄꯨꯡ 8ꯗ ꯇꯦꯟꯁꯤꯟꯈꯤ꯫ ꯅꯨꯃꯤꯠ ꯑꯁꯤꯗꯒꯤ ꯃꯦꯒꯤ ꯑꯍꯥꯟꯕ ꯅꯨꯃꯤꯠꯄꯨ ꯁꯤꯟꯃꯤꯁꯤꯡꯒꯤ ꯅꯨꯃꯤꯠ ꯃꯦ ꯗꯦ ꯍꯥꯏꯅ ꯈꯪꯅꯕꯒ ꯂꯣꯏꯅꯅ ꯆꯍꯤ ꯈꯨꯗꯤꯡꯒꯤ ꯃꯥꯂꯦꯝꯒꯤ ꯃꯤꯌꯥꯝꯅ ꯁꯤꯟꯃꯤꯁꯤꯡꯕꯨ ꯅꯤꯡꯁꯤꯡꯕ ꯑꯣꯏꯅ ꯊꯧꯔꯝ ꯄꯥꯡꯊꯣꯛꯇꯨꯅ ꯂꯥꯛꯂꯤ꯫ ꯍꯧꯖꯤꯛ ꯀꯪꯂꯩꯄꯥꯛ ꯃꯅꯤꯄꯨꯔꯒꯤ ꯂꯧꯃꯤ ꯁꯤꯟꯃꯤꯁꯤꯡꯒꯤ ꯐꯤꯕꯝ ꯀꯔꯤ ꯑꯣꯏꯔꯤꯕꯒꯦ? ꯉꯁꯤꯒꯤ ꯀꯪꯂꯩꯄꯥꯛ ꯃꯅꯤꯄꯨꯔꯒꯤ ꯂꯧꯃꯤ ꯁꯤꯟꯃꯤꯁꯤꯡꯒꯤ ꯐꯤꯕꯝ ꯌꯦꯡꯂꯨꯔꯒꯗꯤ ꯌꯥꯝꯅ ꯅꯤꯡꯕ ꯀꯥꯏꯅꯤꯡꯉꯥꯏ ꯑꯣꯏꯔꯤ꯫ ꯂꯩꯕꯥꯛ ꯑꯃꯒꯤ ꯁꯦꯜ ꯊꯨꯝꯒꯤ ꯃꯔꯨꯑꯣꯏꯕꯁꯤ ꯂꯧꯁꯤꯡ ꯎꯕꯅꯤ ꯍꯥꯏꯕ ꯌꯥꯏ꯫ ꯆꯥꯅꯕ ꯆꯤꯟꯖꯥꯛ ꯃꯔꯥꯡ ꯀꯥꯏꯅ ꯄꯨꯊꯣꯛꯄ ꯂꯩꯕꯥꯛ ꯑꯗꯨ ꯆꯥꯎꯈꯠꯄ ꯂꯥꯏꯒꯅꯤ꯫ ꯆꯥꯅꯕ ꯋꯥꯠꯄ ꯂꯩꯕꯥꯛ ꯑꯃ ꯆꯥꯎꯈꯠꯄ ꯌꯥꯝꯅ ꯋꯥꯒꯅꯤ꯫ ꯀꯪꯂꯩꯄꯥꯛꯀꯤ ꯑꯄꯨꯟꯕ ꯂꯝꯗꯝ ꯑꯁꯤ ꯂꯩꯍꯥꯎ ꯌꯥꯝꯅ ꯂꯩꯕ ꯑꯃꯅꯤ ꯑꯃꯁꯨꯡ ꯏꯊꯩ ꯂꯧꯈꯣꯡ ꯅꯤꯡꯊꯤꯅ ꯁꯦꯝꯕꯤꯗꯨꯅ ꯆꯍꯤ ꯑꯃꯗ ꯂꯧꯔꯣꯛ ꯑꯅꯤ ꯑꯍꯨꯝꯂꯛ ꯆꯕꯤ ꯐꯧ ꯊꯥꯔꯕꯗꯤ ꯆꯦꯡ ꯋꯥꯠꯄꯒꯤ ꯑꯋꯥꯕ ꯊꯣꯏꯅ ꯂꯩꯔꯣꯏ꯫ ꯃꯅꯥ ꯃꯁꯤꯡꯁꯨ ꯋꯥꯠꯇꯅ ꯄꯨꯊꯣꯛꯄ ꯌꯥꯒꯅꯤ꯫ ꯑꯩꯈꯣꯏꯒꯤ ꯂꯝ ꯑꯁꯤ ꯏꯪ 1949ꯒꯤ ꯃꯃꯥꯡꯗ ꯆꯤꯟꯖꯥꯛ ꯋꯥꯠꯇꯕ ꯂꯝ ꯑꯃ ꯑꯣꯏꯔꯝꯃꯤ ꯍꯥꯏꯕꯁꯤ ꯅꯧꯍꯧꯅꯅ ꯅꯤꯡꯁꯤꯡꯕ ꯃꯊꯧ ꯇꯥꯏ ꯈꯟꯖꯩ꯫ ꯆꯍꯤ ꯈꯨꯗꯤꯡꯒꯤ ꯄꯥꯡꯊꯣꯛꯂꯤꯕ ꯃꯦ ꯗꯦꯒꯤ ꯊꯧꯔꯝ ꯑꯁꯤꯅ ꯃꯈꯥ ꯇꯥꯅ ꯏꯔꯝꯗꯝ ꯑꯁꯤꯗ ꯄꯣꯠꯊꯣꯛ ꯃꯔꯥꯡ ꯀꯥꯏꯅ ꯄꯨꯊꯣꯛꯄ ꯉꯝꯅꯕ ꯀꯔꯤ ꯐꯤꯔꯦꯞ ꯂꯧꯐꯝ ꯊꯣꯛꯄꯒꯦ ꯑꯃꯗꯤ ꯉꯁꯤꯒꯤ ꯃꯤꯔꯣꯜꯅ ꯇꯨꯡꯒꯤ ꯃꯤꯔꯣꯜꯁꯤꯡꯗ ꯀꯔꯝꯕ ꯃꯈꯜꯒꯤ ꯈꯨꯟꯅꯥꯏ ꯑꯃ ꯁꯤꯟꯅꯔꯝꯐꯝ ꯊꯣꯛꯄꯒꯦ ꯍꯥꯏꯕꯁꯤꯅ ꯃꯦ ꯗꯦꯒꯤ ꯊꯧꯔꯝ ꯄꯥꯡꯊꯣꯛꯄꯒꯤ ꯑꯁꯦꯡꯕ ꯋꯥꯐꯝ ꯑꯣꯏꯍꯟꯅꯤꯡꯏ ꯍꯥꯏꯔꯤ꯫ ꯑꯃꯔꯣꯝꯗꯅ, ꯏꯔꯝꯗꯝꯒꯤ ꯁꯤꯟꯃꯤꯁꯤꯡꯒꯤ ꯈꯨꯠꯁꯨꯃꯟ ꯃꯇꯝꯒ ꯆꯨꯅꯅ ꯐꯪꯍꯟꯒꯗꯕꯅꯤ, ꯐꯣꯛꯁ꯫ ꯆꯍꯤ ꯈꯨꯗꯤꯡꯒꯤ ꯃꯦ 1ꯗ ꯃꯥꯂꯦꯝꯒꯤ ꯇꯣꯉꯥꯟ ꯇꯣꯉꯥꯟꯕ ꯃꯐꯝꯁꯤꯡꯗ ꯁꯤꯟꯃꯤꯁꯤꯡꯒꯤ ꯅꯨꯃꯤꯠ ꯃꯦ ꯗꯦ, ꯋꯥꯔꯀꯔꯁ ꯗꯦ ꯍꯥꯏꯅ ꯊꯧꯔꯝ ꯀꯌꯥ ꯄꯥꯛ ꯁꯟꯅ ꯄꯥꯡꯊꯣꯛꯇꯨꯅ ꯂꯥꯛꯂꯤ꯫ ꯊꯧꯔꯝ ꯑꯁꯤꯃꯛ ꯏꯪ 1889ꯗ ꯐꯝꯈꯤꯕ ꯑꯅꯤꯁꯨꯕ ꯀꯝꯃꯨꯅꯤꯁ꯭ꯠ ꯏꯟꯇꯔꯅꯦꯁꯅꯦꯜꯒꯤ ꯃꯤꯐꯝꯅ ꯂꯦꯞꯈꯤꯕ ꯋꯥꯔꯦꯞ ꯑꯃꯒꯤ ꯃꯇꯨꯡ ꯏꯟꯅ ꯁꯤꯟꯃꯤꯁꯤꯡꯒꯤ ꯅꯨꯃꯤꯠ ꯍꯥꯏꯗꯨꯅ ꯉꯁꯤꯗꯒꯤ ꯆꯍꯤ 130ꯒꯤ ꯃꯃꯥꯡꯗꯒꯤ ꯊꯧꯔꯝ ꯑꯁꯤ ꯄꯥꯡꯊꯣꯛꯇꯨꯅ ꯂꯥꯛꯄꯅꯤ ꯍꯥꯏꯅ Federation of Civil Society Organisation, ꯐꯣꯛꯁ ꯃꯅꯤꯄꯨꯔꯒꯤ ꯏꯟꯐꯣꯔꯃꯦꯁꯟ ꯑꯦꯟ ꯄꯕ꯭ꯂꯤꯁꯤꯇꯤ ꯁꯦꯀ꯭ꯔꯦꯇꯔꯤ ꯅꯦꯔꯤꯁ ꯃꯉꯥꯡꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯔꯤꯕꯗꯤ, ꯁꯤꯟꯃꯤꯁꯤꯡꯒꯤ ꯅꯨꯃꯤꯠ ꯑꯁꯤ ꯁꯤꯟꯃꯤꯁꯤꯡꯕꯨ ꯈꯨꯗꯣꯡꯊꯤꯕ ꯃꯐꯝꯗ ꯊꯕꯛ ꯁꯨꯕꯗꯒꯤ ꯏꯪ 1886ꯇ ꯁꯤꯟꯃꯤꯁꯤꯡꯅ ꯍꯧꯔꯛꯈꯤꯕ ꯑꯆꯧꯕ ꯏꯍꯧ ꯑꯃꯗꯒꯤ ꯍꯧꯔꯛꯈꯤꯕꯅꯤ꯫ ꯂꯣꯏꯅꯅ ꯈꯨꯟꯅꯥꯏ ꯑꯃꯒꯤ ꯁꯦꯟꯃꯤꯠꯂꯣꯟꯒꯤ ꯌꯥꯡꯂꯦꯟ ꯁꯔꯨꯛ ꯑꯣꯏꯔꯤꯕ ꯁꯤꯟꯃꯤꯁꯤꯡꯒꯤ ꯅꯨꯃꯤꯠ ꯃꯦ ꯗꯦꯅ ꯂꯥꯛꯄꯗ ꯁꯤꯟꯃꯤꯁꯤꯡꯗ ꯑꯋꯥꯠ ꯑꯅꯩ ꯂꯩꯇꯕ, ꯐꯪꯐꯝ ꯊꯣꯛꯄ ꯍꯛꯁꯤꯡ ꯃꯄꯨꯡ ꯐꯥꯅ ꯐꯪꯕ ꯑꯃꯗꯤ ꯁꯤꯟꯐꯝ ꯈꯨꯗꯤꯡꯃꯛꯇ ꯁꯤꯟ ꯄꯥꯡꯂꯤꯕ ꯁꯤꯟꯃꯤꯁꯤꯡꯕꯨ ꯑꯋꯥꯡꯕ ꯊꯥꯛꯇ ꯏꯀꯥꯏ ꯈꯨꯝꯅꯕꯒ ꯂꯣꯏꯅꯅ ꯆꯥꯎꯈꯠꯄ ꯏꯔꯝꯗꯝ ꯑꯃ ꯑꯣꯏꯔꯁꯅꯨ ꯍꯥꯏꯅ ꯐꯣꯛꯁ ꯃꯅꯤꯄꯨꯔꯅ ꯁꯤꯟꯃꯤꯁꯤꯡꯒꯤ ꯃꯐꯝꯗ ꯌꯥꯏꯐ ꯄꯥꯎꯖꯦꯜ ꯄꯤꯖꯔꯤ꯫ ꯆꯍꯤ ꯈꯨꯗꯤꯡꯒꯤ ꯂꯦꯞꯇꯅ ꯃꯦ ꯗꯦꯒꯤ ꯊꯧꯔꯝ ꯀꯌꯥ ꯄꯥꯛ ꯁꯟꯅ ꯄꯥꯡꯊꯣꯛꯂꯕꯁꯨ, ꯃꯥꯂꯦꯝꯒꯤ ꯇꯣꯉꯥꯟ ꯇꯣꯉꯥꯟꯕ ꯃꯐꯝꯁꯤꯡꯒꯤ ꯄ꯭ꯔꯥꯏꯚꯦꯠ ꯁꯦꯛꯇꯔ ꯑꯃꯗꯤ ꯄꯕ꯭ꯂꯤꯛ ꯁꯦꯛꯇꯔꯁꯤꯡꯗ ꯊꯕꯛ ꯇꯧꯔꯤꯕ ꯃꯥꯂꯦꯝꯒꯤ ꯁꯤꯟꯃꯤꯁꯤꯡꯒꯤ ꯇꯥꯊꯤ ꯇꯥꯑꯣꯏꯅ ꯇꯧꯕꯤꯕ ꯉꯁꯤꯁꯨ ꯂꯦꯞꯄ ꯂꯩꯇ꯭ꯔꯤ꯫ ꯃꯅꯤꯄꯨꯔꯗꯁꯨ ꯁꯤꯟꯃꯤꯁꯤꯡꯒꯤ ꯐꯪꯐꯝ ꯊꯣꯛꯄ ꯍꯛꯁꯤꯡ ꯃꯄꯨꯡ ꯐꯥꯅ ꯐꯪꯗꯅ ꯂꯩꯔꯤ꯫ ꯁꯤꯟꯃꯤꯁꯤꯡꯕꯨ ꯍꯟꯊꯅ ꯌꯦꯡꯕꯤꯕ, ꯁꯤꯟꯃꯤꯁꯤꯡꯒꯤ ꯈꯨꯠꯁꯨꯃꯟ ꯄꯤꯛꯅ ꯂꯦꯞꯇꯨꯅ ꯃꯈꯣꯏꯒꯤ ꯍꯛ ꯃꯠꯄ ꯂꯝꯗꯝ ꯑꯁꯤꯗ ꯏꯐꯣꯡ ꯐꯣꯡꯅ ꯎꯔꯤ꯫ ꯑꯗꯨꯕꯨ ꯃꯔꯤ ꯂꯩꯅꯕ ꯁ꯭ꯇꯦꯠ ꯂꯩꯉꯥꯛꯅ ꯍꯟꯅ ꯌꯦꯡꯕꯤꯗ꯭ꯔꯤ ꯍꯥꯏꯕ ꯌꯥꯏ꯫ ꯁ꯭ꯇꯦꯠ ꯂꯩꯉꯥꯛꯅ ꯂꯦꯞꯄ ꯈꯨꯠꯁꯨꯃꯟ ꯃꯇꯝꯒ ꯆꯨꯅꯕ ꯑꯣꯏꯗꯦ꯫ ꯈꯨꯠꯁꯨꯃꯜ ꯄꯤꯛꯅ ꯂꯦꯞꯄ ꯁ꯭ꯇꯦꯠꯁꯤꯡꯒꯤ ꯃꯅꯨꯡꯗ ꯃꯅꯤꯄꯨꯔꯁꯨ ꯑꯃ ꯑꯣꯏꯔꯤ꯫ ꯈꯨꯠꯁꯨꯃꯜ ꯄꯤꯛꯅ ꯂꯦꯞꯄ ꯁ꯭ꯇꯦꯠꯁꯤꯡꯒꯤ ꯃꯅꯨꯡꯗ ꯃꯅꯤꯄꯨꯔꯁꯨ ꯑꯃ ꯑꯣꯏꯔꯤ꯫ ꯅꯣꯡꯃꯗ ꯇꯉꯥꯏ ꯐꯗꯅ ꯆꯪꯕ ꯄꯣꯠꯆꯩꯒꯤ ꯃꯃꯜꯅ ꯑꯇꯤꯌꯥ ꯄꯥꯛꯅ ꯋꯥꯡꯂꯕ ꯃꯇꯝ ꯑꯁꯤꯗ ꯍꯧꯖꯤꯛ ꯆꯠꯅꯔꯤꯕ ꯁ꯭ꯇꯦꯠ ꯑꯁꯤꯒꯤ ꯁꯤꯟꯃꯤꯁꯤꯡꯒꯤ ꯂꯦꯞꯂꯤꯕ ꯈꯨꯠꯁꯨꯃꯟ ꯑꯁꯤꯅ ꯑꯃꯨꯛꯀ ꯍꯦꯟꯅ ꯑꯆꯧꯕ ꯆꯩꯊꯦꯡ ꯑꯃ ꯄꯤꯔꯤ꯫ ꯃꯁꯤꯗ ꯅꯠꯇꯅ ꯃꯤꯇꯩ ꯐꯨꯔꯨꯞꯀꯤ ꯗ꯭ꯔꯥꯏꯚꯔꯁꯤꯡꯅ ꯅꯦꯁꯅꯦꯜ ꯍꯥꯏꯋꯦꯗ ꯆꯠꯄꯗ ꯌꯥꯗꯕꯗꯒꯤ ꯁꯨꯐꯝ ꯅꯣꯝꯐꯝ ꯂꯩꯇꯕꯒꯤ ꯃꯥꯌꯣꯛꯅꯔꯤꯕ ꯈꯨꯗꯣꯡꯆꯥꯗꯕꯁꯤꯡ ꯀꯣꯛꯍꯟꯅꯅꯕ ꯁ꯭ꯇꯦꯠ ꯑꯁꯤꯒ ꯃꯄꯥꯟꯒꯤ ꯑꯇꯣꯞꯄ ꯁ꯭ꯇꯦꯠꯁꯤꯡꯒ ꯐꯥꯎꯅꯔꯤꯕ ꯍꯥꯏꯋꯦꯁꯤꯡ ꯐ꯭ꯔꯤ ꯃꯨꯚꯃꯦꯟꯠ ꯌꯥꯍꯟꯅꯅꯕ ꯑꯊꯨꯕꯗ ꯊꯕꯛ ꯂꯧꯈꯠꯐꯝ ꯊꯣꯛꯏ ꯍꯥꯏꯗꯨꯅꯁꯨ ꯄꯥꯎꯁꯤꯗ ꯃꯈꯥ ꯇꯥꯅꯁꯨ ꯐꯣꯡꯗꯣꯔꯛꯂꯤ꯫ ꯑꯃꯔꯣꯝꯗꯅ MIYCꯅ ꯇꯦꯔꯣꯔꯤꯖꯝ ꯃꯈꯜ ꯈꯨꯗꯤꯡꯃꯛ ꯌꯥꯅꯤꯡꯗꯕ ꯐꯣꯡꯗꯣꯔꯛꯂꯤ꯫ ꯃꯥꯂꯦꯝ ꯄꯨꯝꯕꯗ ꯊꯣꯛꯂꯤꯕ ꯇꯦꯔꯣꯔꯤꯖꯝ ꯃꯈꯜ ꯈꯨꯗꯤꯡꯃꯛ ꯃꯅꯤꯄꯨꯔ ꯏꯟꯇꯔꯅꯦꯁꯅꯦꯜ ꯌꯨꯊ ꯁꯦꯟꯇꯔ, MIYCꯅ ꯑꯀꯟꯕ ꯃꯑꯣꯡꯗ ꯌꯥꯅꯤꯡꯗꯕ ꯐꯣꯡꯗꯣꯛꯏ ꯍꯥꯏꯅ ꯁꯦꯟꯇꯔ ꯑꯁꯤꯒꯤ ꯀꯣꯑꯣꯔꯗꯤꯅꯦꯇꯔ MC ꯃꯤꯇꯩꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯔꯤꯕꯗꯤ, ꯍꯧꯈꯤꯕ ꯑꯦꯄ꯭ꯔꯤꯜ 22, ꯏꯪ 2025ꯗ ꯖꯝꯃꯨ ꯑꯃꯁꯨꯡ ꯀꯥꯁꯃꯤꯔꯒꯤ ꯄꯍꯜꯒꯥꯝꯗ ꯇꯦꯔꯣꯔꯤꯁ ꯑꯦꯇꯦꯛ ꯆꯠꯊꯈ꯭ꯔꯕ ꯃꯇꯨꯡꯗ ꯏꯟꯗꯤꯌꯥ ꯃꯅꯨꯡꯗ ꯂꯣꯠꯇꯨꯅ ꯂꯩꯔꯝꯕ ꯄꯥꯀꯤꯁꯇꯥꯅꯤ ꯑꯃꯁꯨꯡ ꯕꯪꯒ꯭ꯂꯥꯗꯦꯁꯤꯁꯤꯡ ꯊꯤꯗꯣꯛꯇꯨꯅ ꯐꯨꯒꯠꯀꯅꯤ ꯍꯥꯏꯔꯤꯕꯁꯤꯒꯤ ꯃꯊꯛꯇ ꯃ꯭ꯌꯥꯟꯃꯥꯔꯗꯒꯤ ꯂꯣꯒꯤ ꯋꯥꯡꯃꯗ ꯆꯪꯁꯤꯜꯂꯛꯇꯨꯅ ꯃꯅꯤꯄꯨꯔꯒꯤ ꯌꯦꯜꯍꯧ ꯐꯨꯔꯨꯞꯁꯤꯡꯗ ꯂꯥꯟꯗꯥꯔꯛꯂꯤꯕ ꯐꯣꯔꯦꯟ ꯅꯦꯁꯅꯦꯂꯤꯁꯁꯤꯡ ꯑꯁꯤꯕꯨꯁꯨ ꯐꯨꯒꯠꯇꯨꯅ ꯂꯣꯒꯤ ꯑꯣꯏꯕ ꯊꯕꯛ ꯂꯧꯈꯠꯂꯨ꯫ ꯄꯥꯀꯤꯁꯇꯥꯟꯅ ꯁꯧꯒꯠꯄ ꯂꯁꯀꯔ-ꯏ-ꯇꯣꯏꯕ, ꯖꯥꯏꯁ-ꯏ-ꯃꯍꯃꯗꯅꯆꯤꯡꯕ ꯇꯦꯔꯣꯔꯤꯁꯁꯤꯡꯅ ꯖꯝꯃꯨ ꯑꯃꯁꯨꯡ ꯀꯥꯁꯃꯤꯔꯗ ꯀ꯭ꯔꯣꯁ ꯕꯣꯔꯗꯔ ꯇꯦꯔꯣꯔꯤꯖꯝ ꯆꯠꯊꯩ ꯍꯥꯏꯕꯒꯤꯗꯃꯛ ꯏꯟꯗꯤꯌꯥꯅ ꯄꯥꯀꯤꯁꯇꯥꯟꯒꯤ ꯃꯊꯛꯇ ꯂꯥꯟ ꯁꯤꯡꯅꯕ ꯅꯨꯃꯤꯠ ꯑꯗꯨꯕꯨ ꯆꯍꯤ ꯀꯌꯥꯒꯤ ꯃꯃꯥꯡꯗꯒꯤ ꯃ꯭ꯌꯥꯟꯃꯥꯔꯗ ꯕꯦꯁ ꯇꯧꯕ ꯀꯨꯀꯤ ꯆꯤꯟ ꯇꯦꯔꯣꯔꯤꯁꯁꯤꯡꯅ ꯃꯅꯤꯄꯨꯔꯗ ꯀ꯭ꯔꯣꯁ ꯕꯣꯔꯗꯔ ꯇꯦꯔꯣꯔꯤꯖꯝ ꯆꯠꯊꯔꯛꯄꯗꯤ ꯏꯟꯗꯤꯌꯥ ꯂꯩꯉꯥꯛꯅ ꯅꯤꯡꯉꯥꯏꯅ ꯌꯦꯡꯗꯨꯅ ꯂꯩꯔꯤꯕ ꯀꯔꯤꯒꯤꯅꯣ ꯍꯥꯏꯅ MIYCꯅ ꯏꯟꯗꯤꯌꯥ ꯂꯩꯉꯥꯛꯇ ꯍꯪꯂꯛꯂꯤ꯫ ꯃꯅꯤꯄꯨꯔ ꯑꯁꯤ ꯏꯟꯗꯤꯌꯥꯒꯤ ꯂꯣꯏꯂꯝ ꯑꯃꯒꯨꯝꯅ ꯌꯦꯡꯕꯒꯤ ꯁꯛꯇꯝ ꯑꯃ ꯃꯅꯤꯄꯨꯔ ꯃꯤꯌꯥꯝꯅ ꯎꯔꯛꯂꯤ, ꯑꯗꯨꯒ ꯃꯅꯤꯄꯨꯔꯒꯤ ꯃꯤꯌꯥꯝꯕꯨꯅ ꯁꯦꯀꯦꯟ ꯀ꯭ꯂꯥꯁ ꯁꯤꯇꯤꯖꯦꯟ ꯑꯃꯒꯨꯝꯅ ꯂꯧꯔꯤ꯫ ꯏꯟꯗꯤꯌꯥꯗ ꯑꯇꯣꯞꯄ ꯐꯣꯔꯦꯟ ꯀꯟꯇ꯭ꯔꯤꯁꯤꯡꯗꯒꯤ ꯆꯪꯁꯤꯜꯂꯛꯄ ꯃꯤꯇꯣꯞꯁꯤꯡ ꯊꯤꯡꯅꯕꯒꯤꯗꯃꯛ ꯐꯣꯔꯦꯅꯔ ꯑꯦꯛ 1948 ꯆꯠꯅꯔꯤ꯫ ꯑꯗꯨꯕꯨ ꯃ꯭ꯌꯥꯟꯃꯥꯔ, ꯕꯪꯒ꯭ꯂꯥꯗꯦꯁ ꯑꯃꯗꯤ ꯅꯦꯄꯥꯜꯅꯆꯤꯡꯕꯗꯒꯤ ꯃꯤꯇꯣꯞ ꯂꯥꯈ ꯀꯌꯥꯅ ꯊꯨꯝꯖꯤꯜꯂꯛꯇꯨꯅ ꯂꯝꯗꯝ ꯑꯁꯤꯗ ꯈꯨꯟꯗꯥ ꯂꯩꯇꯥꯁꯤꯜꯂꯛꯂꯤ꯫ ꯃꯁꯤꯒꯤ ꯃꯅꯨꯡꯗ ꯃ꯭ꯌꯥꯟꯃꯥꯔꯗꯒꯤ ꯆꯪꯁꯤꯜꯂꯛꯄ ꯀꯨꯀꯤꯁꯤꯡꯒꯤ ꯀꯥꯡꯂꯨꯞꯁꯤꯡ ꯑꯁꯤꯅ ꯃꯅꯤꯄꯨꯔꯒꯤ ꯆꯤꯡꯒꯤ ꯂꯝꯗꯝ ꯈꯛꯇ ꯅꯠꯇꯅ ꯇꯝꯄꯥꯛ ꯂꯝꯗꯝ ꯐꯥꯎꯕ ꯈꯨꯗꯨꯝ ꯆꯟꯁꯤꯜꯂꯛꯂꯤ꯫ ꯃꯁꯤꯅ ꯂꯝꯗꯝ ꯑꯁꯤꯒꯤ ꯌꯦꯜꯍꯧꯃꯤꯁꯤꯡꯒꯤ ꯁꯣꯁꯤꯌꯣ ꯏꯀꯣꯅꯣꯃꯤ, ꯄꯣꯂꯤꯇꯤꯀꯦꯜ ꯑꯃꯗꯤ ꯂꯩꯐꯝ ꯆꯥꯐꯝꯒꯤ ꯂꯧꯔꯤ ꯌꯨꯝꯐꯝ ꯈꯨꯗꯤꯡꯃꯛ ꯈꯨꯗꯨꯝ ꯂꯦꯞꯄ ꯂꯩꯇꯅ ꯆꯪꯁꯤꯜꯂꯛꯂꯤ꯫ ꯃꯁꯤꯒꯤꯗꯃꯛ ꯂꯝꯗꯝ ꯑꯁꯤꯒꯤ ꯃꯤꯌꯥꯝꯅ NRC ꯆꯠꯅꯍꯟꯗꯨꯅ ꯃꯤꯇꯣꯞ ꯈꯟꯗꯣꯛꯁꯤ ꯍꯥꯏꯕꯗ ꯏꯟꯗꯤꯌꯥꯅ ꯇꯥꯕ ꯂꯩꯇ꯭ꯔꯤ, ꯈꯟꯊꯕ ꯂꯩꯇ꯭ꯔꯤ꯫ ꯍꯧꯖꯤꯛ ꯃ꯭ꯌꯥꯟꯃꯥꯔꯗꯒꯤ ꯆꯪꯁꯤꯜꯂꯛꯄ ꯀꯨꯀꯤ ꯆꯤꯟ ꯇꯦꯔꯣꯔꯤꯁꯁꯤꯡꯕꯨ ꯐꯣꯔꯦꯟ ꯅꯦꯁꯟ ꯀꯌꯥꯅ ꯐꯣꯡꯅ ꯁꯧꯒꯠꯇꯨꯅ ꯃꯈꯣꯏꯒꯤ ꯑꯣꯏꯕ ꯀꯟꯇ꯭ꯔꯤ ꯖꯥꯂꯦꯡꯉꯝ ꯑꯃ ꯁꯦꯝꯕꯒꯤ ꯂꯥꯟꯗꯥ ꯑꯃ ꯌꯦꯜꯍꯧ ꯐꯨꯔꯨꯞꯁꯤꯡ ꯍꯥꯠꯇꯨꯅ ꯆꯠꯊꯔꯛꯂꯤ꯫ ꯑꯁꯤꯒꯨꯝꯕ ꯐꯣꯔꯦꯟ ꯅꯦꯁꯟꯒꯤ ꯇꯦꯔꯣꯔꯤꯁ ꯈꯨꯠꯄꯨꯁꯤꯡ ꯑꯁꯤꯅ ꯏꯟꯗꯤꯌꯥ ꯂꯩꯉꯥꯛꯀ ꯁꯨ ꯇꯧꯅꯔꯤ꯫ ꯑꯁꯤꯒꯨꯝꯕ ꯀꯨꯀꯤ ꯆꯤꯟ ꯇꯦꯔꯣꯔꯤꯁꯁꯤꯡ ꯑꯁꯤꯅ ꯃꯤꯑꯣꯏ 200ꯒꯤ ꯃꯊꯛꯇ ꯍꯥꯠꯈ꯭ꯔꯦ꯫ ꯃꯤꯑꯣꯏ 36 ꯔꯣꯝꯅ ꯊꯤꯕ ꯈꯪꯍꯟꯗ꯭ꯔꯦ꯫ ꯌꯨꯝ ꯂꯤꯁꯤꯡ ꯀꯌꯥ ꯇꯥꯡꯒꯣꯏ ꯑꯣꯟꯗꯨꯅ ꯃꯩ ꯊꯥꯈ꯭ꯔꯦ ꯑꯃꯁꯨꯡ ꯃꯤꯑꯣꯏ 60,000 ꯍꯦꯟꯕꯅ ꯃꯁꯥꯒꯤ ꯃꯔꯩꯕꯥꯛ ꯃꯔꯝꯗꯝꯗ ꯂꯥꯟꯖꯦꯟꯅꯗꯨꯅ ꯂꯩꯔꯤ꯫ ꯑꯁꯤꯒꯨꯝꯂꯕ ꯃꯥꯂꯦꯝ ꯄꯨꯝꯅꯃꯛꯅ ꯈꯪꯅꯔꯕ ꯁꯥꯊꯤꯔꯕ ꯅꯨꯄꯤ ꯑꯉꯥꯡ ꯀꯌꯥ ꯍꯥꯠꯄ ꯇꯦꯔꯣꯔꯤꯖꯝꯒꯤ ꯊꯕꯛ ꯑꯁꯤꯗꯗꯤ ꯏꯟꯗꯤꯌꯥ ꯂꯩꯉꯥꯛꯅ ꯃꯁꯥꯒꯤ ꯃꯔꯝꯗꯝꯗ ꯊꯣꯛꯄ ꯊꯧꯗꯣꯛ ꯑꯃꯅꯤ ꯍꯥꯏꯅ ꯂꯧꯖꯕ ꯉꯝꯗꯦ꯫ ꯍꯧꯈꯤꯕ ꯆꯍꯤ 50 ꯑꯁꯤꯒꯤ ꯃꯅꯨꯡꯗ ꯑꯅꯧꯕ ꯈꯨꯜ 1,556 ꯍꯦꯟꯒꯠꯂꯛꯂꯤ꯫ ꯃꯁꯤꯒꯤ ꯃꯅꯨꯡꯗ ꯆꯨꯔꯆꯥꯟꯄꯨꯔ ꯈꯛꯇꯗ ꯑꯅꯧꯕ ꯈꯨꯜ 560 ꯍꯦꯟꯒꯠꯂꯛꯈꯤ꯫ ꯍꯟꯗꯛ ꯐꯣꯡꯈꯤꯕ ꯚꯣꯇꯔ ꯂꯤꯁꯀꯤ ꯃꯇꯨꯡ ꯏꯟꯅ ꯆꯨꯔꯆꯥꯟꯄꯨꯔꯗ ꯑꯄꯨꯟꯕ ꯚꯣꯇꯔ 1,42,732 ꯑꯣꯏꯗꯨꯅ ꯃꯅꯤꯄꯨꯔꯒꯤ ꯈ꯭ꯋꯥꯏꯗꯒꯤ ꯌꯥꯝꯅ ꯚꯣꯇꯔ ꯃꯁꯤꯡ ꯍꯦꯟꯒꯠꯂꯛꯄ ꯗꯤꯁꯇ꯭ꯔꯤꯛ ꯑꯣꯏꯔꯤ꯫ ꯃꯊꯪꯗ ꯀꯥꯡꯄꯣꯛꯄꯤꯅ ꯚꯣꯇꯔ 1,03,563 ꯑꯣꯏꯔꯤ꯫ ꯑꯁꯨꯝꯅ ꯐꯦꯔꯖꯣꯜ ꯑꯃꯁꯨꯡ ꯇꯦꯡꯅꯧꯄꯥꯜꯗ ꯈꯨꯜꯒꯤ ꯃꯁꯤꯡ ꯑꯃꯁꯨꯡ ꯚꯣꯇꯔꯒꯤ ꯃꯁꯤꯡ ꯂꯦꯞꯇꯅ ꯍꯦꯟꯒꯠꯂꯛꯂꯤ꯫ ꯑꯁꯨꯝꯅ ꯂꯣꯒꯤ ꯋꯥꯡꯃꯗ ꯆꯪꯁꯤꯜꯂꯛꯂꯤꯕ ꯀꯨꯀꯤ ꯆꯤꯟ ꯔꯤꯐ꯭ꯌꯨꯖꯤꯁꯤꯡ ꯑꯁꯤ ꯐꯥꯒꯠꯇꯨꯅ ꯃꯔꯝꯗꯝ ꯃ꯭ꯌꯥꯟꯃꯥꯔꯗ ꯍꯜꯍꯟꯈꯣ ꯍꯥꯏꯅ MIYCꯒꯤ ꯆꯦꯔꯣꯜ ꯑꯁꯤꯅꯁꯨ ꯃꯈꯥ ꯇꯥꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎꯅ, ꯐꯦꯛꯇꯔꯤꯗ ꯄꯣꯈꯥꯏꯕꯗ ꯑꯍꯨꯝ ꯁꯤꯔꯦ, ꯑꯍꯨꯝ ꯁꯣꯛꯂꯤ꯫ ꯇꯦꯂꯪꯒꯥꯅꯥꯒꯤ ꯌꯥꯗꯥꯗ꯭ꯔꯤ ꯚꯨꯕꯟꯒꯤꯔꯤ ꯗꯤꯁꯇ꯭ꯔꯤꯛꯇ ꯂꯩꯕ ꯐꯦꯛꯇꯔꯤ ꯑꯃꯗ ꯊꯣꯛꯈꯤꯕ ꯄꯣꯈꯥꯏꯕꯒꯤ ꯊꯧꯗꯣꯛ ꯑꯃꯗ ꯃꯤꯑꯣꯏ ꯑꯍꯨꯝ ꯁꯤꯈꯤꯕꯒ ꯂꯣꯏꯅꯅ ꯑꯇꯣꯞꯄ ꯑꯍꯨꯝꯅ ꯁꯣꯛꯂꯦ ꯍꯥꯏꯅ ꯄꯨꯂꯤꯁꯅ ꯐꯣꯡꯗꯣꯛꯈ꯭ꯔꯦ꯫ ꯄꯨꯂꯤꯁ ꯑꯣꯐꯤꯁꯤꯌꯦꯜ ꯑꯃꯅ ꯐꯣꯡꯗꯣꯛꯄꯒꯤ ꯃꯇꯨꯡ ꯏꯟꯅ, ꯄ꯭ꯔꯣꯄꯦꯂꯦꯟꯁꯤꯡ ꯁꯥꯕꯒꯤ ꯊꯕꯛ ꯇꯧꯕ ꯐꯦꯛꯇꯔꯤ ꯑꯗꯨꯗ ꯄꯣꯈꯥꯏꯕꯒꯤ ꯊꯧꯗꯣꯛ ꯑꯗꯨ ꯉꯔꯥꯡ ꯅꯨꯃꯤꯗꯥꯡ ꯋꯥꯏꯔꯝ ꯊꯣꯛꯈꯤꯕꯅꯤ꯫ ꯃꯍꯥꯛꯅ ꯍꯥꯏꯈꯤ, ꯄꯣꯈꯥꯏꯕꯒꯤ ꯊꯧꯗꯣꯛꯇꯨꯗ ꯐꯦꯛꯇꯔꯤ ꯑꯗꯨꯗ ꯊꯕꯛ ꯇꯧꯕ ꯃꯤꯑꯣꯏ ꯑꯍꯨꯝ ꯈꯨꯗꯛꯇ ꯁꯤꯈꯤ ꯑꯃꯁꯨꯡ ꯑꯇꯣꯞꯄ ꯑꯍꯨꯝꯅ ꯁꯣꯛꯈꯤ꯫ ꯑꯁꯣꯛꯄꯁꯤꯡ ꯑꯗꯨ ꯍꯧꯖꯤꯛ ꯍꯣꯁꯄꯤꯇꯥꯜ ꯑꯃꯗ ꯂꯥꯌꯦꯡꯂꯤ ꯍꯥꯏꯅ ꯐꯣꯡꯗꯣꯛꯂꯗꯨꯅ ꯑꯣꯐꯤꯁꯤꯌꯦꯜꯗꯨꯅ ꯍꯥꯏꯈꯤ꯫ ꯄꯣꯈꯥꯏꯕꯒꯤ ꯊꯧꯗꯣꯛ ꯑꯗꯨ ꯀꯔꯝꯅ ꯊꯣꯛꯈ꯭ꯔꯤꯕꯅꯣ ꯍꯥꯏꯕ ꯈꯪꯕ ꯉꯝꯗ꯭ꯔꯤ꯫ ꯄꯟꯕ ꯌꯥꯕꯗꯤ, ꯆꯍꯤ ꯑꯁꯤꯒꯤ ꯖꯅꯋꯥꯔꯤꯗꯁꯨ ꯗꯤꯁꯇ꯭ꯔꯤꯛꯁꯤꯗ ꯂꯩꯕ ꯑꯦꯛꯁꯄ꯭ꯂꯣꯁꯤꯚ ꯃꯦꯇꯔꯤꯌꯦꯜꯁꯤꯡ ꯁꯥꯕꯒꯤ ꯊꯕꯛ ꯇꯧꯕ ꯐꯦꯛꯇꯔꯤ ꯑꯃꯗ ꯊꯣꯛꯈꯤꯕ ꯄꯣꯈꯥꯏꯕꯒꯤ ꯊꯧꯗꯣꯛ ꯑꯃꯗ ꯃꯤꯑꯣꯏ ꯑꯃ ꯁꯤꯈꯤꯕꯅ ꯑꯃꯁꯨꯡ ꯑꯇꯣꯞꯄ ꯑꯍꯨꯝꯅ ꯁꯣꯛꯈꯤꯕꯅꯤ ꯍꯥꯏꯔꯤ꯫ ꯑꯃꯔꯣꯝꯗꯅ, ꯃꯦꯔꯤ ꯀꯣꯝꯒꯤ ꯃꯔꯝꯗ ꯑꯔꯥꯟꯕ ꯋꯥꯐꯝ ꯁꯟꯗꯣꯛꯄꯤꯒꯅꯨ, MPM꯫ Boxing ꯃꯁꯥꯟꯅꯗ ꯂꯩꯕꯥꯛ ꯑꯁꯤꯒꯤ ꯃꯤꯡꯆꯠ ꯄꯨꯔꯛꯄꯗ ꯅꯠꯇꯅ ꯃꯥꯂꯦꯝꯒꯤ ꯃꯤꯌꯥꯝꯅ ꯏꯀꯥꯏ ꯈꯨꯝꯅꯔꯤꯕꯤ MC ꯃꯦꯔꯤ ꯀꯣꯝꯒꯤ ꯃꯔꯝꯗ ꯑꯔꯥꯟꯕ ꯋꯥꯐꯝ ꯀꯌꯥ ꯁꯣꯁꯤꯌꯦꯜ ꯃꯤꯗꯤꯌꯥꯅꯆꯤꯡꯕꯗ ꯁꯟꯗꯣꯔꯛꯂꯤꯕꯁꯤ ꯇꯧꯕꯤꯒꯅꯨ ꯍꯥꯏꯅ ꯃꯥꯡꯇꯦ ꯄꯔꯦꯡ ꯃꯅꯤꯄꯨꯔ, MPMꯅ ꯃꯤꯌꯥꯝꯗ ꯑꯄꯤꯜ ꯇꯧꯔꯛꯂꯤ꯫ ꯍꯤꯔꯝ ꯑꯁꯤꯒꯤ ꯃꯇꯥꯡꯗ ꯉꯔꯥꯡ ꯁꯉꯥꯏꯄ꯭ꯔꯧꯗ ꯂꯩꯕ HR ꯀꯣꯂꯣꯅꯤꯗ ꯄꯥꯎꯃꯤꯁꯤꯡꯒ ꯎꯅꯕꯗ MPMꯒꯤ ꯚꯥꯏꯁ ꯄ꯭ꯔꯁꯤꯗꯦꯟꯠ ꯃꯥꯡꯇꯦ ꯍꯥꯎꯄꯨ ꯀꯣꯝꯅ ꯍꯥꯏ, ꯃꯦꯔꯤ ꯀꯣꯝ ꯃꯍꯥꯛꯀꯤ ꯃꯄꯨꯔꯣꯏꯕꯒ ꯀꯨꯝꯖꯥ ꯏꯪ 2023ꯒꯤ ꯗꯤꯁꯦꯝꯕꯔ 20ꯗ ꯀꯣꯝ ꯇ꯭ꯔꯥꯏꯕ ꯀꯁꯇꯃꯔꯤ ꯂꯣꯒꯤ ꯃꯇꯨꯡ ꯏꯟꯅ ꯏꯃꯨꯡꯒꯤ ꯃꯤꯍꯨꯠꯁꯤꯡ ꯌꯥꯎꯅ ꯈꯨꯌꯦꯛ ꯄꯤꯅꯔꯒ ꯗꯥꯏꯚꯣꯔꯁ ꯇꯧꯈ꯭ꯔꯦ꯫ ꯑꯗꯨꯕꯨ ꯃꯦꯔꯤ ꯀꯣꯝ ꯍꯧꯖꯤꯛ ꯑꯇꯣꯞꯄ ꯅꯨꯄꯥ ꯑꯃꯗ ꯅꯧꯅ ꯌꯨꯝ ꯄꯥꯟꯕ ꯂꯩꯇ꯭ꯔꯤ꯫ ꯃꯍꯥꯛꯀꯤ ꯃꯆꯥꯁꯤꯡꯒ ꯄꯨꯟꯅ ꯂꯩꯃꯤꯟꯅꯔꯤ꯫ ꯃꯦꯔꯤ ꯀꯣꯝ ꯃꯅꯤꯄꯨꯔꯒꯤꯇ ꯅꯠꯇꯅ ꯂꯩꯕꯥꯛ ꯑꯁꯤꯒꯤ ꯑꯣꯏꯈ꯭ꯔꯕꯅꯤ꯫ ꯃꯔꯝ ꯑꯗꯨꯅ ꯃꯍꯥꯛꯀꯤ ꯇꯨꯡꯒꯤ ꯄꯨꯟꯁꯤꯗ ꯄꯨꯛꯅꯤꯡ ꯁꯣꯟꯊꯒꯗꯕ ꯌꯥꯕ ꯋꯥꯍꯩ ꯋꯥꯇꯥꯁꯤꯡ ꯃꯔꯝ ꯆꯥꯗꯅ ꯁꯣꯁꯤꯌꯦꯜ ꯃꯤꯗꯤꯌꯥꯅꯆꯤꯡꯕꯗ ꯄꯪꯁꯟ ꯁꯟꯗꯣꯛꯄꯤꯒꯅꯨ ꯍꯥꯏꯅꯁꯨ ꯑꯄꯤꯜ ꯇꯧꯈꯤ꯫ ꯄꯥꯎꯃꯤꯁꯤꯡꯒ ꯎꯅꯕ ꯑꯃꯗ MPMꯒꯤ ꯊꯧꯄꯨꯕꯁꯤꯡ ꯑꯃꯗꯤ ꯃꯦꯔꯤ ꯀꯣꯝꯒꯤ ꯑꯄꯣꯛꯄ ꯇꯣꯟꯄꯥ ꯀꯣꯝꯁꯨ ꯁꯔꯨꯛ ꯌꯥꯈꯤ꯫ ꯑꯃꯔꯣꯝꯗꯅ, ꯄꯥꯀꯤꯁꯇꯥꯟꯅ ꯕꯣꯔꯗꯔꯒꯤ ꯗꯤꯁꯇ꯭ꯔꯤꯛ ꯃꯔꯤꯗ ꯃꯈꯥ ꯇꯥꯅ ꯅꯣꯡꯃꯩ ꯀꯥꯞꯁꯤꯜꯂꯛꯈ꯭ꯔꯦ꯫ ꯄꯥꯀꯤꯁꯇꯥꯅꯤ ꯂꯥꯟꯃꯤꯁꯤꯡꯅ ꯁꯤꯁꯐꯥꯌꯔ ꯊꯨꯒꯥꯏꯔꯛꯄ ꯂꯦꯞꯇꯕꯒ ꯂꯣꯏꯅꯅ ꯉꯔꯥꯡ ꯅꯨꯃꯤꯗꯥꯡꯁꯨ ꯖꯝꯃꯨ ꯑꯦꯟ ꯀꯥꯁꯃꯤꯔꯒꯤ ꯕꯣꯔꯗꯔꯗ ꯂꯩꯕ ꯗꯤꯁꯇ꯭ꯔꯤꯛ ꯃꯔꯤꯒꯤ ꯁꯦꯛꯇꯔ ꯀꯌꯥꯃꯨꯛꯇ ꯅꯣꯡꯃꯩ ꯀꯥꯞꯁꯤꯜꯂꯛꯈ꯭ꯔꯦ ꯍꯥꯏꯅ ꯑꯣꯐꯤꯁꯤꯌꯦꯜꯁꯤꯡꯅ ꯐꯣꯡꯗꯣꯛꯈ꯭ꯔꯤ꯫ ꯑꯣꯐꯤꯁꯤꯌꯦꯜꯁꯤꯡꯗꯨꯒꯤ ꯃꯇꯨꯡ ꯏꯟꯅ, ꯑꯍꯥꯟꯕꯗ ꯉꯔꯥꯡ ꯅꯨꯃꯤꯗꯥꯡ ꯖꯝꯃꯨ ꯗꯤꯁꯇ꯭ꯔꯤꯛꯀꯤ ꯄꯔꯒꯋꯥꯜ ꯁꯦꯛꯇꯔ ꯑꯃꯗꯤ ꯔꯥꯖꯧꯔꯤ ꯗꯤꯁꯇ꯭ꯔꯤꯛꯀꯤ ꯁꯟꯗꯕꯥꯅꯤ ꯑꯃꯗꯤ ꯅꯧꯁꯦꯔꯥ ꯁꯦꯛꯇꯔꯒꯤ ꯏꯟꯇꯔꯅꯦꯁꯅꯦꯜ ꯕꯣꯔꯗꯔ ꯄꯔꯤꯡꯗ ꯅꯣꯡꯃꯩ ꯀꯥꯞꯁꯤꯜꯂꯛꯈꯤ꯫ ꯃꯇꯨꯡꯗ ꯕꯥꯔꯥꯃꯨꯂꯥ ꯑꯃꯁꯨꯡ ꯀꯨꯄ꯭ꯔꯥꯋꯥ ꯗꯤꯁꯇ꯭ꯔꯤꯛꯀꯤ ꯂꯥꯏꯟ ꯑꯣꯐ ꯀꯟꯇ꯭ꯔꯣꯜ ꯄꯔꯤꯡꯗꯁꯨ ꯃꯈꯥ ꯇꯥꯅ ꯅꯣꯡꯃꯩ ꯀꯥꯞꯁꯤꯜꯂꯛꯈꯤ ꯍꯥꯏꯅ ꯑꯣꯐꯤꯁꯤꯌꯦꯜꯁꯤꯡꯗꯨꯅ ꯐꯣꯡꯗꯣꯛꯈꯤ꯫ ꯉꯝꯈꯩ ꯋꯥꯡꯃꯗꯒꯤ ꯅꯣꯡꯃꯩ ꯀꯥꯞꯁꯤꯜꯂꯛꯄꯗꯨꯗꯒꯤ ꯏꯟꯗꯤꯌꯥꯒꯤ ꯂꯥꯟꯃꯤꯁꯤꯡꯅꯁꯨ ꯈꯨꯗꯛꯇ ꯃꯇꯤꯛ ꯆꯥꯅ ꯄꯥꯎꯈꯨꯝ ꯄꯤꯈꯤ ꯍꯥꯏꯅ ꯐꯣꯡꯗꯣꯛꯂꯗꯨꯅ ꯃꯈꯣꯏꯅ ꯍꯥꯏꯈꯤ꯫ ꯉꯝꯈꯩ ꯋꯥꯡꯃꯗꯒꯤ ꯅꯣꯡꯃꯩ ꯀꯥꯞꯁꯤꯜꯂꯛꯄꯗꯨꯗ ꯏꯟꯗꯤꯌꯥꯒꯤ ꯃꯥꯏꯀꯩꯗ ꯃꯤꯁꯤ ꯃꯤꯅꯥ ꯌꯥꯎꯕꯒꯤ ꯄꯥꯎꯗꯤ ꯂꯩꯇꯦ꯫ ꯃꯃꯥꯡꯒꯤ ꯆꯌꯣꯜꯗ ꯄꯍꯜꯒꯥꯝꯗ ꯆꯠꯊꯈꯤꯕ ꯇꯦꯔꯔ ꯑꯦꯇꯦꯛꯀꯤ ꯃꯇꯨꯡꯗ ꯅ꯭ꯌꯨ ꯗꯤꯜꯂꯤ ꯑꯃꯁꯨꯡ ꯏꯁꯂꯥꯃꯥꯕꯥꯗꯀꯤ ꯃꯔꯛꯇ ꯎꯪꯈꯠꯅꯕ ꯍꯦꯟꯒꯠꯂꯛꯂꯤꯉꯩꯒꯤ ꯃꯔꯛꯇ ꯄꯥꯀꯤꯁꯇꯥꯟ ꯑꯥꯔꯃꯤꯅ ꯅꯧꯍꯧꯅꯅ ꯅꯣꯡꯃꯩ ꯀꯥꯞꯁꯤꯜꯂꯛꯄꯒꯤ ꯊꯕꯛꯁꯤꯡ ꯆꯠꯊꯔꯛꯈꯤꯕꯅꯤ꯫ ꯄꯍꯜꯒꯥꯝꯒꯤ ꯑꯦꯇꯦꯛ ꯑꯗꯨꯒꯤ ꯃꯇꯨꯡꯗꯗꯤ ꯄꯥꯀꯤꯁꯇꯥꯟꯅ ꯁꯤꯁꯐꯥꯌꯔ ꯊꯨꯒꯥꯏꯗꯨꯅ ꯂꯥꯏꯟ ꯑꯣꯐ ꯀꯟꯇ꯭ꯔꯣꯜ ꯑꯃꯁꯨꯡ ꯏꯟꯇꯔꯅꯦꯁꯅꯦꯜ ꯕꯣꯔꯗꯔ ꯄꯔꯤꯡꯗ ꯅꯣꯡꯃꯩ ꯀꯥꯞꯁꯤꯜꯂꯛꯄꯒꯤ ꯊꯕꯛ ꯆꯠꯊꯔꯛꯄ ꯊꯪꯅ ꯊꯪꯅ ꯅꯨꯃꯤꯠ 5 ꯁꯨꯔꯤ꯫ ꯃꯃꯥꯡꯗ ꯏꯪ 2021ꯒꯤ ꯐꯦꯕ꯭ꯔꯨꯋꯥꯔꯤꯗ ꯏꯟꯗꯤꯌꯥ ꯑꯃꯁꯨꯡ ꯄꯥꯀꯤꯁꯇꯥꯟꯅ ꯅꯧꯍꯧꯅꯅ ꯁꯤꯁꯐꯥꯌꯔ ꯑꯦꯒ꯭ꯔꯤꯃꯦꯟꯠ ꯁꯥꯏꯟ ꯇꯧꯅꯈꯤꯕꯒ ꯂꯣꯏꯅꯅ ꯃꯇꯝꯗꯨꯗꯒꯤ ꯉꯝꯈꯩ ꯋꯥꯡꯃꯗꯒꯤ ꯁꯤꯁꯐꯥꯌꯔ ꯊꯨꯒꯥꯏꯔꯛꯄꯒꯤ ꯊꯧꯗꯣꯛ ꯇꯥꯡꯅ ꯊꯣꯛꯄ ꯎꯕ ꯐꯪꯗꯨꯅ ꯂꯥꯛꯈꯤꯕꯅꯤ꯫ ꯄꯟꯕ ꯌꯥꯕꯗꯤ ꯂꯩꯕꯥꯛꯄꯣꯛꯄ ꯅꯨꯃꯤꯠꯀꯤ ꯅꯨꯃꯤꯠ ꯌꯨꯡꯕ ꯃꯇꯨꯡꯗ ꯈꯥ ꯊꯪꯕ ꯀꯥꯁꯃꯤꯔꯒꯤ ꯑꯅꯟꯇꯅꯥꯒ ꯗꯤꯁꯇ꯭ꯔꯤꯛꯀꯤ ꯄꯍꯜꯒꯥꯝꯗ ꯇꯦꯔꯣꯔꯤꯁꯠꯁꯤꯡꯅ ꯆꯠꯊꯈꯤꯕ ꯑꯦꯇꯦꯛ ꯑꯗꯨꯗ ꯇꯣꯉꯥꯟ ꯇꯣꯉꯥꯟꯕ ꯃꯐꯝꯁꯤꯡꯗꯒꯤ ꯇꯨꯔꯤꯁꯠ 24 ꯌꯥꯎꯅ ꯃꯤꯑꯣꯏ 26 ꯁꯤꯈꯤꯕꯒ ꯂꯣꯏꯅꯅ ꯑꯇꯣꯞꯄ ꯀꯌꯥ ꯑꯃꯅ ꯁꯣꯛꯈꯤꯕꯅꯤ꯫ ꯂꯩꯈꯤꯗ꯭ꯔꯕꯁꯤꯡ ꯑꯗꯨꯒꯤ ꯃꯅꯨꯡꯗ ꯃꯄꯥꯟ ꯂꯩꯕꯥꯛꯀꯤ ꯃꯤꯑꯣꯏ ꯑꯅꯤ, ꯌꯨꯅꯥꯏꯇꯦꯗ ꯑꯔꯕ ꯏꯃꯤꯔꯦꯠꯇꯒꯤ ꯑꯃ ꯑꯃꯁꯨꯡ ꯅꯦꯄꯥꯜꯗꯒꯤ ꯑꯃ ꯑꯃꯗꯤ ꯂꯣꯀꯦꯜꯒꯤ ꯃꯤꯑꯣꯏ ꯑꯅꯤ ꯌꯥꯎꯔꯤ꯫ ꯄꯍꯜꯒꯥꯝꯒꯤ ꯑꯦꯇꯦꯛ ꯑꯗꯨꯗ ꯏꯪ 2019ꯗ ꯄꯨꯜꯋꯥꯃꯥꯒꯤ ꯑꯦꯇꯦꯛ ꯑꯗꯨꯗ ꯄꯨꯟꯅ CRPF personal 40 ꯁꯤꯈꯤ꯫ ꯑꯃꯔꯣꯝꯗ ꯄꯍꯜꯒꯥꯝꯒꯤ ꯑꯦꯇꯦꯛ ꯑꯗꯨꯒ ꯉꯝꯈꯩ ꯋꯥꯡꯃꯒ ꯃꯔꯤ ꯂꯩꯅꯔꯤꯕꯒꯤ ꯑꯃ ꯃꯤꯠꯌꯦꯡꯗ ꯏꯟꯗꯤꯌꯥꯅ ꯆꯍꯤ 65 ꯁꯨꯔꯕ ꯏꯟꯗꯁ ꯋꯥꯇꯔ ꯇ꯭ꯔꯤꯇꯤ ꯁꯁꯄꯦꯟ ꯇꯧꯕ ꯑꯃꯁꯨꯡ ꯑꯇꯥꯔꯤ ꯂꯦꯟ ꯕꯣꯔꯗꯔ ꯀ꯭ꯔꯣꯁꯤꯡ ꯊꯤꯡꯖꯤꯟꯕ ꯑꯃꯁꯨꯡ ꯄꯥꯀꯤꯁꯇꯥꯟꯒꯤ ꯃꯤꯂꯤꯇꯔꯤ ꯑꯦꯇꯦꯆꯤꯁꯤꯡ ꯇꯥꯟꯊꯣꯛꯄ ꯌꯥꯎꯅ ꯈꯣꯡꯊꯥꯡ ꯀꯌꯥ ꯂꯧꯊꯣꯛꯈ꯭ꯔꯕꯅꯤ꯫ ꯑꯇꯥꯔꯤ ꯂꯦꯟ ꯕꯣꯔꯗꯔꯒꯤ ꯈꯨꯠꯊꯥꯡꯗ ꯂꯩꯕꯥꯛꯁꯤꯗ ꯆꯪꯂꯛꯈꯤꯕ ꯄꯥꯀꯤꯁꯇꯥꯅꯤ ꯄꯨꯝꯅꯃꯛ ꯃꯦ 3 ꯐꯥꯎꯕꯗ ꯂꯩꯕꯥꯛ ꯑꯁꯤ ꯊꯥꯗꯣꯛꯍꯟꯈꯤꯅꯕꯁꯨ ꯅ꯭ꯌꯨ ꯗꯤꯜꯂꯤꯅ ꯈꯪꯍꯟꯈ꯭ꯔꯕꯅꯤ꯫ ꯃꯈꯣꯏꯒꯤ ꯄꯥꯎꯈꯨꯝꯗ ꯄꯥꯀꯤꯁꯇꯥꯟꯅꯁꯨ ꯁꯒꯣꯜꯁꯦꯟ ꯅꯨꯃꯤꯠꯇ ꯏꯟꯗꯤꯌꯥꯒꯤ ꯏꯌꯥꯔꯂꯥꯏꯟꯁ ꯄꯨꯝꯅꯃꯛꯀꯤ ꯑꯣꯏꯅ ꯃꯈꯣꯏꯒꯤ ꯏꯌꯔ ꯁ꯭ꯄꯦꯁ ꯊꯤꯡꯖꯤꯟꯅꯅꯕ ꯑꯃꯁꯨꯡ ꯑꯍꯨꯝꯁꯨꯕ ꯂꯩꯕꯥꯛꯀꯤ ꯈꯨꯠꯊꯥꯡꯗ ꯌꯥꯎꯅ ꯅ꯭ꯌꯨ ꯗꯤꯜꯂꯤꯒ ꯂꯂꯣꯟ ꯏꯇꯤꯛ ꯇꯧꯅꯕ ꯂꯦꯞꯅꯕꯒꯤ ꯋꯥꯔꯦꯞ ꯂꯧꯊꯣꯛꯈ꯭ꯔꯕꯅꯤ ꯍꯥꯏꯔꯤ꯫ ꯑꯍꯥꯟꯕꯗ, ꯕ꯭ꯔꯥꯎꯟ ꯁꯨꯒꯔ ꯁꯣꯞ ꯀꯦꯁ 331ꯗ ꯍꯥꯞꯄꯒ ꯄꯨꯔꯛꯄꯗꯒꯤ ꯕ꯭ꯂꯗ ꯕꯦꯡꯛ ꯆꯨꯔꯆꯥꯟꯄꯨꯔꯗ ꯐꯒꯠꯈ꯭ꯔꯕꯅꯤ꯫ ꯍꯥꯏꯔꯤꯕ ꯄꯣꯁꯠ ꯑꯁꯤ ꯑꯦꯟ ꯕꯤꯔꯦꯟ ꯁꯤꯡꯍꯅ ꯁꯤꯌꯔ ꯇꯧꯔꯗꯨꯅ ꯑꯁꯨꯝꯅ ꯑꯦꯟ ꯕꯤꯔꯦꯟ ꯁꯤꯡꯍꯅ ꯐꯣꯡꯗꯣꯔꯛꯂꯤ ꯃꯗꯨꯗꯤ ꯄꯣꯄꯤ ꯄ꯭ꯂꯥꯟꯇꯦꯁꯟ ꯑꯃꯁꯨꯡ ꯏꯂꯤꯒꯦꯜ ꯗ꯭ꯔꯒꯇ ꯀꯝꯄ꯭ꯔꯣꯃꯥꯏꯁ ꯇꯧꯔꯣꯏ, ꯂꯣꯏꯅꯅ ꯋꯦꯜ ꯗꯟ ꯍꯥꯏꯔꯗꯨꯅ ꯆꯨꯔꯆꯥꯟꯄꯨꯔ ꯄꯨꯂꯤꯁꯇ ꯁꯦꯂꯨꯠ ꯇꯧꯔꯛꯂꯤ꯫ ꯑꯇꯣꯞꯄ ꯄ꯭ꯔꯦꯁ ꯁ꯭ꯇꯦꯠꯃꯦꯟꯠ ꯑꯃꯅ ꯇꯦꯟꯇꯛꯅ ꯃꯌꯥꯝꯗ ꯊꯝꯖꯔꯝꯒꯦ꯫ ꯀꯨꯀꯤ ꯏꯟꯄꯤ ꯃꯅꯤꯄꯨꯔꯗꯒꯤ ꯊꯣꯛꯂꯛꯄ ꯄ꯭ꯔꯦꯁ ꯔꯤꯂꯤꯁ ꯑꯃ ꯍꯧꯈꯤꯕ ꯑꯦꯄ꯭ꯔꯤꯜꯒꯤ ꯇꯥꯡ 30, ꯏꯪ 2025ꯗ ꯊꯣꯛꯄꯅꯤ꯫ ꯑꯗꯨꯒ ꯍꯥꯏꯔꯤꯕ ꯄ꯭ꯔꯦꯁ ꯔꯤꯂꯤꯁ ꯑꯁꯤꯗ ꯁꯦꯀ꯭ꯔꯦꯇꯔꯤ ꯏꯟꯐꯣꯔꯃꯦꯁꯟ ꯑꯦꯟ ꯄꯕ꯭ꯂꯤꯁꯤꯇꯤ ꯖꯥꯟꯒꯧꯂꯣꯟ ꯍꯥꯎꯀꯤꯞꯅ ꯈꯨꯌꯦꯛ ꯄꯤ꯫ ꯂꯣꯏꯅꯅ ꯍꯥꯏꯔꯤꯕ ꯄ꯭ꯔꯦꯁ ꯔꯤꯂꯤꯁ ꯑꯁꯤꯗ ꯄꯜꯂꯤꯕꯗꯤ, ꯍꯥꯏꯔꯤꯕ ꯀꯨꯀꯤ ꯄꯤꯄꯜꯁꯤꯡ ꯑꯁꯤ ꯆꯍꯤ 2ꯃꯨꯛꯀꯤ ꯃꯌꯥ ꯑꯋꯥꯕ ꯃꯥꯌꯣꯛꯅꯗꯨꯅ ꯂꯥꯛꯂꯤ ꯍꯥꯏꯔꯤ꯫ ꯍꯥꯏꯔꯤꯕ ꯊꯣꯛꯂꯤꯕ ꯀꯟꯐ꯭ꯂꯤꯛ ꯑꯁꯤꯅ ꯂꯣꯏꯅꯅ ꯁꯦꯟꯇ꯭ꯔꯦꯜ ꯒꯣꯚꯔꯟꯃꯦꯟꯠꯅ ꯄꯔꯃꯤꯅꯦꯟ ꯑꯣꯏꯕ ꯄꯣꯂꯤꯇꯤꯀꯦꯜ ꯁꯣꯂꯨꯁꯟ ꯑꯃ ꯄꯨꯔꯛꯇꯨꯅ ꯃꯈꯣꯏꯗ ꯌꯨꯅꯤꯌꯟ ꯇꯦꯔꯤꯇꯣꯔꯤ ꯁ꯭ꯇꯦꯇꯁ, ꯀꯨꯀꯤ ꯄꯤꯄꯜꯒꯤ ꯑꯣꯏꯅ ꯂꯦꯖꯤꯁꯂꯦꯆꯔ ꯌꯥꯎꯕ ꯑꯌꯥꯕ ꯄꯤꯕꯤꯒꯗꯕꯅꯤ ꯍꯥꯏꯕ ꯋꯥꯐꯝ ꯌꯥꯎꯅ ꯐꯣꯡꯗꯣꯔꯛꯂꯤ꯫ ꯀꯨꯀꯤ ꯏꯟꯄꯤ ꯃꯅꯤꯄꯨꯔꯅ ꯃꯈꯥ ꯇꯥꯅ ꯐꯣꯡꯗꯣꯔꯛꯂꯤꯕ ꯋꯥꯐꯝ ꯑꯃꯅ, ꯃꯤꯅꯤꯡꯐꯨꯜ ꯗꯥꯏꯂꯣꯒ ꯑꯃ ꯆꯠꯊꯔꯤꯉꯩꯒꯤ ꯃꯥꯡꯑꯣꯏꯅꯅ ꯀꯨꯀꯤ ꯀꯝꯃꯨꯅꯤꯇꯤꯒꯤ ꯃꯥꯌꯣꯛꯇ ꯑꯣꯄꯟꯂꯤ ꯗꯤꯀ꯭ꯂꯦꯌꯔ ꯋꯥꯔ ꯇꯧꯈꯤꯕ ꯄꯥꯔꯇꯤꯀꯨꯂꯔ ꯑꯣꯔꯒꯅꯥꯏꯖꯦꯁꯟ ꯀꯣꯀꯣꯃꯤꯒꯨꯝꯕ ꯖꯁꯇꯤꯁ ꯄꯨꯔꯛꯅꯕꯒꯤꯗꯃꯛꯇ ꯃꯈꯣꯏꯕꯨ ꯐꯥꯒꯗꯕꯅꯤ ꯍꯥꯏꯕ ꯃꯔꯥꯜ ꯁꯤꯔꯗꯨꯅ ꯍꯥꯏꯔꯤꯕ ꯀꯨꯀꯤ ꯏꯟꯄꯤ ꯃꯅꯤꯄꯨꯔꯅꯤ ꯍꯥꯏꯕ ꯑꯣꯔꯒꯅꯥꯏꯖꯦꯁꯟ ꯑꯁꯤꯅ ꯊꯥꯗꯣꯔꯛꯄ ꯆꯦꯔꯣꯜ ꯑꯁꯤꯗꯁꯨ, ꯄ꯭ꯔꯦꯁ ꯔꯤꯂꯤꯁ ꯑꯁꯤꯗꯁꯨ ꯑꯁꯨꯝꯅ ꯄꯜꯂꯤ꯫ ꯂꯣꯏꯅꯅ ꯑꯇꯣꯞꯄ ꯋꯥꯐꯝ ꯀꯌꯥꯁꯨ ꯀꯣꯀꯣꯃꯤꯗ ꯃꯔꯥꯜ ꯁꯤꯔꯗꯨꯅ ꯍꯥꯏꯔꯤꯕ ꯑꯣꯔꯒꯅꯥꯏꯖꯦꯁꯟꯅꯤ ꯍꯥꯏꯖꯔꯤꯕ ꯀꯨꯀꯤ ꯏꯟꯄꯤ ꯃꯅꯤꯄꯨꯔꯅ ꯃꯔꯥꯜ ꯀꯌꯥ ꯁꯤꯔꯗꯨꯅ ꯍꯥꯏꯔꯤꯕ ꯄ꯭ꯔꯦꯁ ꯔꯤꯂꯤꯁ ꯑꯁꯤꯗ ꯃꯈꯥ ꯇꯥꯅꯁꯨ ꯄꯜꯂꯤ꯫ ꯃꯌꯥꯝꯗ ꯇꯦꯟꯇꯛꯅ ꯑꯁꯨꯝꯅ ꯊꯝꯖꯔꯝꯒꯦ꯫ ꯕꯪꯒ꯭ꯂꯥꯗꯦꯁꯀꯤ ꯔꯤꯇꯥꯌꯔ ꯑꯥꯔꯃꯤ ꯑꯣꯐꯤꯁꯥꯔ ꯑꯣꯏꯔꯝꯕ ALM ꯐꯖꯂꯨꯔ ꯔꯍꯃꯟꯅ ꯐꯣꯡꯗꯣꯔꯛꯄ ꯋꯥꯐꯝ ꯑꯃꯗ, ꯀꯔꯤꯒꯨꯝꯕ ꯏꯟꯗꯤꯌꯥꯅ ꯄꯥꯀꯤꯁꯇꯥꯟꯗ ꯑꯦꯇꯦꯛ ꯇꯧꯕ ꯇꯥꯔꯒꯗꯤ ꯅꯣꯔꯠ ꯏꯁ ꯏꯟꯗꯤꯌꯥꯒꯤ ꯁ꯭ꯇꯦꯠ ꯇꯔꯦꯠ ꯕꯪꯒ꯭ꯂꯥꯗꯦꯁꯅ ꯑꯣꯀꯨꯄꯥꯏ ꯇꯧꯒꯅꯤ꯫ ꯑꯩꯅ ꯈꯟꯕꯗ ꯃꯁꯤ ꯑꯊꯨꯕꯗ ꯖꯣꯏꯟꯠ ꯃꯤꯂꯤꯇꯔꯤ ꯁꯤꯁꯇꯦꯝ ꯆꯩꯅꯥꯒ ꯂꯣꯏꯅꯅ ꯗꯤꯁꯀꯁꯟ ꯇꯧꯕ ꯗꯔꯀꯥꯔ ꯑꯣꯏꯔꯦ ꯍꯥꯏꯕ ꯑꯩꯅ ꯈꯜꯂꯦ ꯍꯥꯏꯕ ꯋꯥꯐꯝ ꯌꯥꯎꯅ ꯐꯣꯡꯗꯣꯔꯛꯈ꯭ꯔꯦ ꯍꯥꯏꯔꯤ꯫